ꯁꯤꯗꯤ ꯁꯨꯝ ꯆꯝꯅ ꯍꯪꯒꯥꯝ ꯊꯣꯡꯕ ꯑꯃꯅꯦ ꯑꯗꯩ ꯄꯥꯐꯣꯔꯁꯨ ꯌꯥꯎꯔꯦ ꯑꯗꯩ ꯀꯤꯂꯤꯆꯅꯥꯁꯨ ꯌꯥꯎꯔꯦ ꯁꯤ ꯆꯥꯖꯔꯛꯀꯦ ꯃꯌꯥꯝ ꯁꯤ ꯉꯥꯟ ꯊꯛꯀꯦ ꯑꯗꯨꯗꯤ ꯍꯧꯖꯔꯒꯦ ꯃꯌꯥꯝ ꯍꯪꯒꯥꯝ ꯊꯣꯡꯕ ꯑꯩꯅ ꯆꯥꯅꯤꯡꯉꯤꯁꯦ ꯂꯧꯊꯔꯒꯦ ꯍꯪꯒꯥꯝ ꯊꯣꯡꯕ ꯂꯧꯊꯔꯒꯦ hangam chamba thonbase hangam thonbasina wow chamba cũng hảo với hangam chamba thonba chamba thonba hả
ꯂꯣꯏꯁꯤꯜꯂꯒ ꯐꯖꯅ ꯍꯥꯎꯗꯔꯦ ꯍꯪꯒꯥꯝ ꯊꯣꯡꯕꯗ ꯁꯥꯔ hautere sidere haun sáu ꯃꯌꯥꯝ ꯑꯩꯒꯤ ꯁꯥꯎꯟꯁꯦ ꯂꯣꯏꯔꯝꯗꯥꯏꯗ ꯌꯥꯔꯝꯗ꯭ꯔꯦ ꯑꯗꯨꯅ ꯉꯁꯤꯒꯤꯗꯤ ꯃꯇꯥꯡꯁꯤꯗ ꯂꯣꯏꯁꯤꯟꯖꯔꯒꯦ ꯃꯌꯥꯝꯅ ꯅꯨꯡꯁꯤꯕꯤꯗꯨꯅ ꯑꯩꯒꯤ ꯆꯦꯅꯦꯜꯁꯤꯕꯨ ꯁꯞꯄꯣꯔꯠ ꯇꯧꯕꯤꯔꯝꯃꯣ ꯃꯁꯤ ꯍꯥꯏꯔꯒ ꯂꯣꯏꯁꯤꯟꯖꯔꯒꯦ ꯃꯌꯥꯝ ꯈꯨꯔꯨꯝꯖꯔꯤ
Thank you.